ꯑꯩꯈꯣꯏꯅ ꯂꯥꯏꯐꯇ ꯁꯛꯁꯦꯁ ꯑꯣꯏꯅꯕꯒꯤꯗꯃꯛ ꯋꯥꯈꯜ ꯍꯥꯏꯕꯁꯤ ꯌꯥꯝꯅ ꯃꯔꯨ ꯑꯣꯏꯔꯛꯏ꯫ ꯑꯩꯈꯣꯏꯅ ꯑꯦꯅꯤ ꯊꯕꯛ ꯑꯃ ꯇꯧꯒꯦ ꯈꯜꯂꯒꯗꯤ ꯋꯥꯈꯜ ꯈꯟꯊꯔꯕ ꯃꯇꯨꯡ ꯐꯖꯅ ꯃꯦꯅꯦꯖ ꯇꯧꯗꯨꯅ ꯍꯥꯏꯕꯗꯤ ꯇꯥꯏꯝ, ꯄꯦꯁꯦꯟ, ꯋꯥꯔꯛ ꯍꯥꯔꯗ, ꯀꯟꯁꯤꯁꯇꯦꯟꯁꯤ, ꯏꯅꯔꯖꯤ, ꯏꯐꯣꯔꯠ ꯍꯥꯏꯔꯤꯕꯁꯤꯡ ꯑꯁꯤꯒ ꯐꯖꯅ ꯃꯨꯟꯅ ꯈꯟꯊꯔꯕ ꯃꯇꯨꯡ ꯇꯧꯕ ꯑꯁꯤꯅ ꯃꯥꯏꯄꯥꯛꯄꯒꯤ ꯁꯛꯁꯦꯁ ꯔꯦꯠ ꯋꯥꯡꯉꯤ ꯍꯥꯏꯕ ꯑꯁꯤ ꯑꯩꯈꯣꯏ ꯃꯌꯥꯝ ꯄꯨꯟꯅ ꯈꯪꯅꯔꯕ ꯃꯐꯝ ꯉꯥꯛꯇꯅꯤ꯫ ꯚꯤꯗꯤꯑꯣ ꯑꯁꯤ ꯃꯌꯥꯝꯅ ꯂꯣꯏꯕꯐꯥꯎ ꯌꯦꯡꯕꯤꯌꯨ ꯑꯃꯗꯤ ꯁꯕꯁꯀ꯭ꯔꯥꯏꯕ ꯇꯧꯗ꯭ꯔꯤꯕ ꯏꯆꯤꯜ ꯏꯅꯥꯎ ꯌꯥꯎꯔꯒꯗꯤ ꯁꯕꯁꯀ꯭ꯔꯥꯏꯕ ꯇꯧꯁꯟꯕꯤꯔꯝꯃꯨ꯫ ꯑꯩꯈꯣꯏꯅ ꯅꯩꯅꯒꯗꯧꯔꯤꯕ ꯑꯁꯤ ꯑꯩꯈꯣꯏꯅ ꯂꯥꯏꯐꯇ ꯃꯥꯏ ꯄꯥꯛꯅꯕꯒꯤ ꯋꯥꯈꯜ ꯈꯜꯂꯤꯕꯅꯤ ꯍꯥꯏꯗꯨꯅ ꯋꯥꯈꯜ ꯀꯥ ꯍꯦꯟꯅ ꯈꯟꯖꯤꯟꯕ ꯑꯁꯤꯗꯅꯤ ꯑꯐꯥꯎꯕ ꯐꯤꯂꯣꯁꯣꯐꯔꯁꯤꯡꯅ ꯍꯥꯏꯕꯤꯔꯝꯃꯤ꯫ The more you overthink, the less you will understand. ꯅꯪꯅ ꯀꯔꯤꯒꯨꯝꯕ ꯋꯥꯈꯜ ꯌꯥꯝꯅ ꯍꯦꯟꯅ ꯈꯟꯖꯤꯜꯂꯕꯗꯤ ꯅꯪꯒꯤ ꯊꯕꯛꯇ ꯀꯥ ꯍꯦꯟꯅ ꯑꯟꯗꯔꯁꯇꯦꯟ ꯇꯧꯕ ꯉꯝꯃꯛꯑꯣꯏ ꯍꯥꯏꯅ ꯐꯤꯂꯣꯁꯣꯐꯔꯁꯤꯡꯅ ꯍꯥꯏꯔꯤ꯫ ꯃꯁꯤꯗꯒꯤ ꯇꯧꯔꯝꯕ ꯑꯃꯗꯤ ꯍꯥꯟꯅ ꯉꯝꯒꯅꯤ ꯈꯜꯂꯒ ꯍꯧꯔꯨꯔꯕ ꯊꯕꯛ ꯀꯌꯥ ꯑꯃꯗꯤ ꯊꯕꯛ ꯀꯌꯥ ꯃꯥꯏ ꯄꯥꯛꯅ ꯆꯪꯁꯤꯜꯂꯛꯄ ꯐꯥꯎꯕꯗ ꯃꯍꯥꯛ ꯏꯁꯨ ꯅꯠꯇ꯭ꯔꯒ ꯐꯦꯃꯤꯂꯤ ꯄ꯭ꯔꯣꯕ꯭ꯂꯦꯝ, ꯐꯦꯃꯤꯂꯤ ꯁꯄꯣꯔꯠ ꯅꯠꯇ꯭ꯔꯒ ꯐꯥꯏꯅꯥꯟꯁꯤꯌꯦꯜꯒꯤ ꯄ꯭ꯔꯣꯕ꯭ꯂꯦꯝꯗꯒꯤ ꯋꯥꯈꯜ ꯀꯥ ꯍꯦꯟꯅ ꯈꯟꯖꯤꯟꯕꯅ ꯃꯤꯑꯣꯏꯕꯒꯤ ꯄꯨꯟꯁꯤꯗ ꯒꯤꯚ ꯑꯞ ꯇꯧꯗꯕ ꯑꯁꯤꯁꯨ ꯌꯥꯎꯗꯕ ꯅꯠꯇꯦ꯫ ꯑꯐꯥꯎꯕ ꯐꯤꯂꯣꯁꯣꯐꯔꯁꯤꯡꯅ ꯑꯁꯨꯝꯅ ꯐꯣꯡꯗꯣꯛꯂꯤ, ꯑꯣꯚꯔꯊꯤꯡꯀꯤꯡ ꯇꯧꯕ ꯑꯁꯤ ꯃꯤꯑꯣꯏ ꯃꯈꯜ ꯑꯍꯨꯝꯗ ꯊꯣꯛꯍꯜꯂꯤ ꯍꯥꯏꯔꯤ꯫ ꯅꯝꯕꯔ 1 ꯗ ꯐꯦꯃꯤꯂꯤ ꯑꯃꯒꯤ ꯅꯨꯄꯥ ꯑꯍꯟ, ꯑꯅꯤꯁꯨꯕꯗ ꯐꯥꯏꯅꯥꯟꯁꯤꯌꯦꯜ ꯄ꯭ꯔꯣꯕ꯭ꯂꯦꯝ ꯃꯥꯌꯣꯛꯅꯕ ꯃꯤ, ꯑꯍꯨꯝꯁꯨꯕꯗ ꯊꯕꯛ ꯇꯧꯗꯅ ꯍꯥꯏꯕꯗꯤ ꯂꯩꯒꯟꯕ ꯃꯤ꯫ 1 by 1 ꯑꯦꯛꯁꯄ꯭ꯂꯦꯟ ꯇꯧꯖꯔꯛꯀꯦ꯫ ꯑꯍꯥꯟꯕꯒꯤ ꯁꯤꯗꯤ ꯐꯦꯃꯤꯂꯤ ꯑꯃꯒꯤ ꯅꯨꯄꯥ ꯑꯍꯟ ꯍꯥꯏꯕꯁꯤꯕꯨ ꯌꯥꯝꯅ ꯑꯆꯧꯕ ꯔꯣꯜ ꯂꯧꯔꯤꯕ ꯃꯤꯁꯛ ꯑꯃꯅꯤ꯫ ꯃꯈꯣꯏꯒꯤ ꯋꯥꯈꯜ ꯑꯁꯤ ꯑꯌꯥꯝꯕꯅ ꯏꯃꯣꯁꯅꯦꯜ ꯑꯣꯏꯗꯨꯅ ꯂꯩ, ꯍꯥꯏꯕꯗꯤ ꯃꯍꯥꯛꯀꯤ ꯂꯥꯏꯐ ꯀꯦꯔꯤꯌꯔꯕꯨ ꯈꯟꯒꯗ꯭ꯔꯥ, ꯃꯍꯥꯛꯀꯤ ꯐꯦꯃꯤꯂꯤꯒꯤꯕꯨ ꯈꯟꯒꯗ꯭ꯔꯥ ꯍꯥꯏꯕꯗꯤ ꯐꯥꯏꯅꯥꯟꯁꯤꯌꯦꯜꯗ ꯑꯣꯏꯕꯁꯨ ꯌꯥꯏ꯫ ꯑꯅꯤꯁꯨꯕꯒꯤ ꯑꯁꯤꯗꯤ ꯌꯥꯝꯅ ꯇꯣꯏꯅ ꯊꯣꯛꯄ ꯑꯃꯅꯤ, ꯃꯔꯨꯑꯣꯏꯅ ꯑꯩꯈꯣꯏ ꯃꯅꯤꯄꯨꯔꯗ ꯍꯥꯏꯖꯒꯦ꯫ ꯄꯩꯁꯥ ꯂꯩꯇꯕꯗꯒꯤ ꯃꯍꯥꯛꯅ ꯇꯧꯅꯤꯡꯕ ꯊꯕꯛ ꯀꯌꯥ ꯇꯧꯕ ꯐꯪꯂꯛꯇꯕ, ꯃꯔꯨꯑꯣꯏꯅ ꯃꯁꯤ ꯏꯟꯈꯠꯂꯛꯂꯤꯕ ꯆꯍꯤ 19 to 25 ꯁꯤꯒꯤ ꯃꯇꯝꯁꯤꯒꯤ ꯑꯉꯥꯡꯁꯤꯡꯅ ꯃꯥꯌꯣꯛꯅꯩ ꯍꯥꯏꯔꯤ꯫ ꯑꯍꯨꯝꯁꯨꯕ ꯑꯁꯤꯁꯨ ꯌꯥꯝꯅ ꯊꯣꯛꯀꯟꯕ ꯑꯃꯅꯤ꯫ ꯊꯕꯛ ꯇꯧꯗꯅ ꯂꯩꯕ ꯃꯤꯁꯤꯡ ꯑꯁꯤ ꯃꯈꯣꯏ ꯑꯌꯥꯝꯕꯅ ꯃꯊꯛꯀꯤ ꯑꯅꯤ ꯑꯁꯤꯒꯤ ꯄ꯭ꯔꯣꯕ꯭ꯂꯦꯝ ꯂꯩꯇ꯭ꯔꯕꯁꯨ ꯋꯥꯈꯜ ꯁꯥꯒꯠꯇꯨꯅ ꯃꯈꯣꯏꯅ ꯋꯥꯈꯜꯗ ꯈꯜꯂꯤꯕ ꯑꯁꯤ ꯔꯤꯌꯦꯂꯤꯇꯤꯗ ꯇꯧꯕ ꯊꯣꯛꯄꯗꯧꯅ ꯅꯤꯡꯍꯜꯂꯤ꯫ ꯂꯣꯏꯁꯤꯜꯂꯛꯄꯗ ꯑꯐꯥꯎꯕ ꯐꯤꯂꯣꯁꯣꯐꯔꯁꯤꯡꯅ ꯍꯩꯒꯟꯕ ꯑꯣꯚꯔꯊꯤꯡꯀꯤꯡ ꯇꯧꯕ ꯃꯤꯑꯣꯏꯁꯤꯡꯗ ꯑꯁꯨꯝꯅ ꯍꯥꯏ: The person who thinks all the time has nothing to think about except though, and so he loses touch with reality. ꯃꯇꯝ ꯄꯨꯝꯅꯃꯛꯇ ꯋꯥꯈꯜꯗ ꯈꯟꯕ ꯃꯤꯑꯣꯏ ꯑꯗꯨꯅ ꯋꯥꯈꯜ ꯅꯠꯇꯅ ꯈꯟꯕ ꯑꯃꯠꯇ ꯂꯩꯇꯦ, ꯃꯔꯝ ꯑꯗꯨꯅ ꯔꯤꯌꯦꯂꯤꯇꯤꯗ ꯊꯕꯛ ꯑꯃꯠꯇ ꯇꯧꯒꯟꯗꯦ꯫ ꯃꯔꯝꯁꯤꯡ ꯑꯁꯤꯅ ꯑꯣꯚꯔꯊꯤꯡꯀꯤꯡ ꯍꯥꯏꯕ ꯑꯁꯤ ꯋꯥꯈꯜ ꯌꯥꯝꯅ ꯈꯟꯖꯟꯕ ꯍꯥꯏꯕ ꯑꯁꯤ ꯇꯧꯔꯣꯏꯗꯕꯅꯤ, ꯌꯥꯝꯅ ꯐꯠꯇꯕ ꯊꯕꯛ ꯑꯃꯅꯤ꯫ ꯃꯁꯤ ꯑꯩꯈꯣꯏ ꯏꯁꯥꯅ ꯀꯟꯇ꯭ꯔꯣꯜ ꯇꯧꯅꯕ ꯍꯣꯠꯅꯖꯒꯗꯕꯅꯤ꯫ ꯃꯁꯤꯗꯒꯤ ꯀꯟꯇ꯭ꯔꯣꯜ ꯇꯧꯍꯧꯗ꯭ꯔꯕꯗꯤ ꯑꯩꯈꯣꯏꯒꯤ ꯄꯨꯟꯁꯤꯒꯤ ꯐꯣꯀꯁꯇ ꯌꯥꯝꯅ ꯆꯥꯎꯅ ꯃꯥꯏꯊꯤꯕ ꯑꯃꯗꯤ ꯑꯍꯣꯡꯕ ꯀꯌꯥ ꯂꯥꯛꯄꯁꯨ ꯌꯥꯏ꯫ ꯃꯌꯥꯝꯒꯤ ꯑꯄꯥꯝꯕ ꯚꯤꯗꯤꯑꯣ ꯑꯗꯨ ꯁꯦꯝꯂꯛꯅꯕꯒꯤꯗꯃꯛꯇ ꯀꯃꯦꯟꯗ ꯊꯝꯕꯤꯔꯝꯃꯨ꯫